ꯃꯌꯥꯝꯕꯨ ꯑꯍꯥꯟꯕꯃꯛꯇꯗ ꯆꯦꯅꯦꯜ ꯑꯁꯤꯒꯤ ꯃꯥꯏꯀꯩꯗꯒꯤ ꯇꯔꯥꯝꯅ ꯑꯣꯛꯆꯕꯒ ꯂꯣꯏꯅꯅ ꯄꯥꯟꯊꯣꯏ ꯃꯉꯥꯡꯅ ꯏꯀꯣꯛꯅꯣꯅ ꯈꯨꯔꯨꯝꯖꯔꯤ꯫ ꯉꯁꯤꯁꯨ ꯃꯌꯥꯝꯒꯤꯗꯃꯛꯇ ꯅꯨꯡꯉꯥꯏꯔꯕ ꯐꯨꯡꯒꯥ ꯋꯥꯔꯤ ꯑꯃ ꯄꯨꯗꯨꯅ ꯂꯥꯛꯆꯔꯦ꯫ ꯋꯥꯔꯤ ꯑꯁꯤꯒꯤ ꯃꯃꯤꯡꯅ ꯂꯥꯏꯔꯦꯝꯕꯤꯒꯤ ꯊꯨꯝꯃꯣꯛ, ꯋꯥꯔꯤ ꯑꯁꯤꯕꯨ ꯏꯕꯤꯔꯛꯄꯅ ꯃꯥꯂꯦꯝꯉꯥꯟꯕꯤ꯫ ꯍꯧꯖꯤꯛ ꯃꯌꯥꯝꯒꯤ ꯃꯐꯝꯗ ꯋꯥꯔꯤ ꯑꯁꯤ ꯈꯨꯗꯣꯜ ꯇꯝꯖꯔꯤ꯫ ꯃꯌꯥꯝ ꯄꯨꯟꯅ ꯇꯥꯃꯤꯟꯅꯔꯁꯤ꯫ ꯊꯥꯏꯅ ꯃꯇꯝ ꯑꯃꯅꯤ ꯇꯣꯝꯕ ꯀꯧꯕ ꯌꯥꯝꯅ ꯂꯥꯏꯔꯕ ꯅꯨꯄꯥ ꯑꯃ ꯇꯦꯡꯅꯧ ꯈꯨꯜꯁꯤꯒꯤ ꯆꯤꯡꯈꯣꯡꯗ ꯂꯩꯔꯝꯃꯤ꯫ ꯃꯍꯥꯛꯀꯤ ꯏꯃꯨꯡ ꯃꯃꯥ ꯑꯃꯗꯤ ꯃꯆꯟꯒ ꯄꯨꯟꯅ ꯂꯩꯔꯝꯃꯤ꯫ ꯇꯣꯝꯕ ꯑꯁꯤ ꯁꯨꯕ ꯅꯣꯝꯕ ꯀꯟꯖꯩ, ꯑꯗꯨꯕꯨ ꯃꯥꯒꯤ ꯏꯃꯨꯡꯗꯤ ꯁꯨꯕ ꯀꯟꯃꯜꯂꯁꯨ ꯂꯥꯏꯔꯦ ꯍꯥꯏꯕꯗꯨꯅꯤ꯫ ꯇꯣꯝꯕꯒꯤ ꯄꯨꯟꯁꯤꯗ ꯇꯧꯔꯤꯕ ꯑꯁꯤ ꯑꯗꯨꯅ ꯃꯍꯥꯛ ꯅꯣꯡꯃꯒꯤ ꯆꯔꯥꯒꯤꯗꯃꯛ ꯁꯨꯕ ꯅꯣꯝꯕ ꯀꯜꯂꯝꯃꯤ ꯑꯃꯗꯤ ꯃꯥꯒꯤ ꯈꯨꯜꯁꯤꯒꯤ ꯃꯇꯥꯎ ꯊꯦꯝꯕꯨꯡ ꯑꯃꯗꯤ ꯆꯥꯎꯕꯒ ꯄꯨꯟꯅ ꯊꯕꯛꯁꯨ ꯁꯨꯕ ꯆꯠꯂꯝꯃꯤ꯫ ꯉꯥꯏꯍꯥꯛ ꯊꯕꯛ ꯁꯨꯕꯒꯤ ꯋꯥꯏ ꯍꯥꯏꯗꯨꯅ ꯄꯣꯊꯥꯅꯕ ꯃꯇꯝꯗꯨꯗ ꯋꯥꯔꯤꯁꯨ ꯁꯥꯔꯤ꯫ "ꯏꯇꯥꯎ, ꯐꯅꯁꯨ ꯁꯨꯏ ꯊꯕꯛꯁꯦ, ꯑꯗꯨꯕꯨ ꯏꯀꯥꯟ ꯀꯥꯟꯅꯕꯗꯤ ꯑꯣꯏꯗꯦ ꯇꯧꯔꯤꯁꯦ꯫ ꯈꯪꯗꯦꯗ, ꯂꯥꯏꯔꯕ ꯑꯩꯈꯣꯏꯅ ꯄꯪꯋꯥ ꯋꯥꯕ, ꯏꯅꯥꯛ ꯈꯨꯟꯕ ꯃꯣꯏꯅ ꯄꯪꯅꯨꯡ ꯅꯨꯡꯉꯥꯏꯕ꯫ ꯏꯁꯣꯔꯁꯤꯁꯨ ꯂꯥꯏꯔꯕꯗꯗꯤ ꯄꯤꯅꯤꯡꯗ꯭ꯔꯕ ꯈꯪꯗꯦ꯫ ꯑꯗꯨꯝꯅ ꯏꯁꯣꯔꯗꯁꯨ ꯇꯥꯏꯅꯕ ꯌꯥꯄꯣꯟꯇꯦꯗ꯫ ꯏꯇꯥꯎ, ꯑꯩꯈꯣই ꯍꯣꯠꯅꯕ ꯂꯦꯞꯈꯤꯔꯣꯏꯁꯤ꯫ ꯍꯣꯏꯁꯦ, ꯅꯪꯒꯤ ꯏꯁꯣꯔ ꯅꯤꯡꯕꯁꯤꯁꯨ ꯍꯥꯏꯔꯨꯕꯒ ꯌꯥꯄꯣꯟꯇꯦ꯫ ꯀꯥꯟꯅꯗꯦ, ꯊꯕꯛ ꯍꯧꯁꯤ." ꯑꯁꯤ ꯍꯥꯏꯅ ꯃꯈꯣꯏ ꯑꯍꯨꯝꯗꯨ ꯊꯕꯛꯇꯨ ꯍꯧꯏ꯫ ꯁꯟꯙ꯭ꯌꯥ ꯋꯥꯏꯔꯝ ꯇꯥꯔꯛꯂꯕꯗ ꯂꯦꯝꯕꯤ ꯂꯥꯏꯗꯨ ꯀꯠꯇꯧꯒꯦ ꯇꯧꯔꯤ꯫ ꯃꯗꯨꯗ ꯃꯃꯥ ꯂꯩꯃꯅ, "ꯕꯦꯃꯥ, ꯏꯃꯥꯅꯦ ꯆꯦꯡ ꯆꯔꯥ ꯑꯝꯇ ꯋꯥꯜꯂꯨꯒꯦ, ꯍꯣꯔꯦꯟꯒꯤ ꯂꯩꯇꯦ꯫ ꯅꯕꯨꯡꯁꯨ ꯍꯜꯂꯛꯇ꯭ꯔꯤ, ꯄꯨꯟꯅ ꯍꯦꯛ ꯌꯦꯡꯂꯛꯑꯒꯦ, ꯅꯪ ꯂꯣꯏꯁꯤꯜꯂꯝꯃꯨꯀꯣ." ꯍꯥꯏꯔꯛꯂꯤꯕ ꯋꯥꯗꯨꯗ ꯂꯦꯝꯕꯤꯁꯨ, "ꯍꯣꯏ ꯏꯃꯥ." ꯑꯗꯨꯝ ꯍꯥꯏꯅ ꯂꯩꯍꯧꯏ꯫ ꯑꯃꯗꯤ ꯂꯩꯃꯁꯨ ꯊꯣꯡꯒꯥꯟ ꯊꯣꯛꯂꯛꯄꯗ ꯃꯆꯥꯅꯨꯄꯥ ꯇꯣꯝꯕꯒ ꯊꯦꯡꯅꯔꯗꯨꯅ, "ꯍꯩꯃꯥ, ꯍꯜꯂꯛꯑꯕ꯭ꯔꯣ ꯅꯪꯕꯣ? ꯏꯃꯥꯅꯦ ꯆꯦꯡꯁꯨ ꯈꯤꯇ ꯋꯥꯜꯂꯨꯒꯦ, ꯅꯪꯁꯨ ꯍꯜꯂꯛꯑꯕ꯭ꯔꯥ ꯌꯦꯡꯒꯦꯗꯅ ꯊꯣꯛꯂꯛꯏꯅꯦ." ꯇꯣꯝꯕꯁꯨ ꯃꯃꯥꯅ ꯍꯥꯏꯔꯛꯄꯗꯨꯗ, "ꯏꯃꯥ, ꯆꯦꯡꯗꯤ ꯑꯩꯅ ꯋꯥꯜꯂꯛꯑꯦ, ꯂꯥꯛꯑꯣ ꯆꯪꯉꯁꯤ ꯄꯨꯟꯅ." "ꯅꯪꯅ ꯄꯨꯔꯛꯂꯕ꯭ꯔꯣ? ꯐꯔꯦ ꯐꯔꯦ, ꯂꯥꯛꯑꯣ ꯑꯗꯨꯗꯤ." ꯑꯁꯨꯝꯅ ꯃꯃꯥ ꯃꯆꯥꯗꯨ ꯄꯨꯟꯅ ꯆꯪꯃꯤꯟꯅꯔꯛꯏ꯫ ꯅꯨꯡꯗꯥꯡ ꯇꯥꯁꯤꯜꯂꯛꯂꯕꯗ ꯆꯥꯛꯈꯨꯝꯗꯨꯒꯤ ꯃꯨꯁꯤ ꯉꯥꯜꯂꯤꯕ ꯄꯨꯗꯣꯟꯒꯤ ꯃꯉꯥꯜ ꯑꯗꯨꯗ ꯃꯃꯥ ꯃꯆꯥ ꯑꯍꯨꯝꯗꯨ ꯆꯥꯛ ꯆꯥꯔꯤ꯫ ꯑꯗꯨꯗ ꯇꯣꯝꯕ ꯆꯥꯛꯈꯨꯝ ꯆꯥꯎꯅ ꯍꯨꯞꯇꯨꯅ, "ꯍꯥꯎꯈ꯭ꯔꯦꯗ ꯑꯣꯟꯊꯣꯛꯅ ꯏꯆꯜꯒꯤ ꯃꯊꯦꯜꯁꯤꯗꯤ." ꯃꯕꯨꯡ ꯃꯥꯅ ꯍꯥꯎꯋꯦ ꯍꯥꯏꯅ ꯆꯥꯔꯤꯕ ꯑꯗꯨꯗ ꯂꯦꯝꯕꯤꯁꯨ ꯃꯃꯣꯟ ꯅꯣꯛꯆ, "ꯇꯥꯆꯧ, ꯅꯆꯜꯅ ꯎꯇꯣ ꯉꯥ ꯌꯥꯎꯗꯕꯤ ꯀꯥꯡꯁꯣꯏ ꯊꯣꯡꯕꯗꯣ, ꯑꯗꯨꯛ ꯍꯥꯎꯔꯗꯤ ꯎꯇꯣ ꯉꯥꯒ ꯌꯥꯎꯔꯗꯤ ꯌꯥꯝꯅ ꯍꯥꯎꯔꯅꯤꯀꯣ." ꯃꯆꯜꯒꯤ ꯋꯥꯗꯨꯗ ꯆꯥꯛ ꯆꯥꯔꯝꯕ ꯇꯣꯝꯕ ꯑꯃꯗꯤ ꯃꯃꯥ ꯂꯩꯃ ꯆꯥꯛꯇꯨ ꯆꯥꯕ ꯂꯦꯞꯇꯨꯅ ꯇꯨꯃꯤꯟ ꯂꯩ꯫ ꯃꯇꯧꯗꯨꯗ ꯂꯦꯝꯕꯤꯅ, "ꯀꯩꯗꯧꯔꯒꯦ ꯇꯥꯆꯧ? ꯏꯃꯥ?" ꯇꯣꯝꯕ ꯍꯪꯂꯛꯂꯤꯕꯗꯨꯗ, "ꯀꯩꯁꯨ ꯇꯧꯗꯦꯗ, ꯆꯥꯔꯣ, ꯏꯆꯜꯁꯨ ꯉꯥꯡꯗꯅ ꯂꯩꯔꯅꯨ." "ꯍꯣꯏ ꯇꯥꯆꯧ, ꯏꯃꯥ ꯆꯥꯔꯁꯤ." ꯂꯩ ꯃꯃꯥꯁꯨ ꯃꯃꯣꯟ ꯇꯧꯅ, "ꯍꯣꯏ, ꯆꯥꯔꯁꯤ." ꯑꯁꯨꯝꯅ ꯃꯃꯥ ꯃꯆꯥ ꯍꯥꯎꯕ ꯍꯥꯎꯇꯕ ꯊꯤꯗꯅ ꯅꯣꯡꯃꯒꯤ ꯆꯥꯛꯇꯨ ꯆꯥꯔꯤ꯫ ꯑꯗꯨꯝꯅ ꯅꯨꯡꯇꯤꯒꯤ ꯁꯨꯔꯒ ꯈꯔ ꯐꯪꯂꯛꯄꯗꯨꯅ ꯆꯔꯥ ꯆꯥꯖꯔꯤꯕ ꯏꯃꯨꯡꯗꯨꯗ ꯇꯣꯝꯕ ꯅꯣꯡꯃꯗꯤ ꯋꯥꯈꯜꯗꯁꯨ ꯈꯜꯂꯤ, "ꯑꯩꯕꯨ ꯁꯨꯝ ꯂꯩꯕꯗꯤ ꯌꯥꯔꯣꯏ꯫ ꯃꯤꯅ ꯍꯥꯏꯅꯕ ꯑꯩꯈꯣꯏꯒꯤ ꯂꯩꯔꯤꯕ ꯆꯤꯡꯈꯣꯡ ꯑꯁꯤꯒꯤ ꯎꯃꯪꯁꯤ ꯂꯥꯟꯈ꯭ꯔꯗꯤ ꯁꯍꯔ ꯇꯥꯏ, ꯃꯐꯝꯗꯨꯗ ꯄꯩꯁꯥꯁꯨ ꯃꯌꯥꯝ ꯇꯥꯟꯕ ꯌꯥꯏ ꯍꯥꯏ꯫ ꯑꯩ ꯑꯗꯨꯗ ꯑꯣꯏꯅ ꯆꯠꯄꯅ ꯐꯔꯅꯤ꯫ ꯃꯁꯤꯗꯤ ꯑꯩꯒꯤ ꯏꯇꯥꯎ ꯑꯅꯤꯗꯣ ꯑꯃꯨꯛꯇ ꯎꯅꯗꯕ ꯌꯥꯗꯦ." ꯑꯁꯤ ꯈꯟꯅ ꯇꯣꯝꯕ ꯃꯇꯥꯎ ꯑꯅꯤꯕꯨ ꯎꯅꯕ ꯂꯥꯛꯏ꯫ "ꯍꯣꯏ ꯏꯇꯥꯎ, ꯏꯇꯥꯎ ꯂꯩꯇꯕ꯭ꯔꯣ?" ꯀꯧꯔꯛꯂꯤꯕ ꯑꯗꯨꯗ ꯆꯥꯎꯕꯁꯨ ꯊꯣꯛꯂꯛꯇꯨꯅ, "ꯏꯇꯥꯎ ꯀꯥꯈꯠꯂꯛꯑꯣ, ꯀꯩ ꯂꯩꯔꯒꯦ, ꯁꯤꯗ ꯐꯝꯃꯨ." "ꯑꯩꯁꯦ ꯏꯇꯥꯎꯒ ꯋꯥꯔꯤ ꯑꯝꯇ ꯁꯥꯁꯤ ꯍꯥꯏꯗꯅ." "ꯌꯥꯏꯌꯦ, ꯍꯦꯛꯇ ꯁꯥꯁꯤ꯫ ꯑꯗꯣ ꯁꯤꯗ ꯁꯥꯗꯕꯤ ꯏꯇꯥꯎ ꯊꯦꯝꯕꯨꯡꯁꯨ ꯄꯨꯟꯅ ꯑꯩꯈꯣꯏ ꯑꯍꯨꯝ ꯁꯥꯔꯨꯁꯤ." "ꯍꯣꯏ, ꯑꯗꯨꯗꯤ ꯂꯥꯛꯑꯣ ꯆꯠꯂꯁꯤ." ꯑꯁꯤ ꯍꯥꯏꯅ ꯃꯈꯣꯏ ꯑꯅꯤ ꯄꯨꯟꯅ ꯊꯦꯝꯕꯨꯡ ꯈꯣꯏꯗ ꯑꯃꯨꯛ ꯂꯥꯛꯇꯨꯅ ꯋꯥꯔꯤ ꯁꯥꯅꯔꯤ꯫ "ꯏꯇꯥꯎ, ꯀꯩ ꯋꯥꯔꯤꯅꯣꯅꯦ?" "ꯑꯇꯩ ꯅꯠꯇꯦꯗ, ꯑꯩꯈꯣꯏꯁꯦ ꯁꯨꯝ ꯂꯩꯗꯧ ꯁꯔꯨꯛꯄꯨꯗꯤ ꯑꯩꯈꯣꯏꯒꯤ ꯆꯤꯡꯈꯣꯡꯒꯤ ꯎꯃꯪꯁꯤ ꯂꯥꯟꯊꯣꯛꯂꯒ ꯁꯍꯔ ꯇꯥꯏ ꯍꯥꯏꯕꯗꯨꯗ ꯆꯠꯂꯒ ꯁꯦꯜ ꯇꯥꯜꯂꯨꯁꯤ ꯍꯥꯏꯕꯕꯨ." ꯇꯣꯝꯕꯒꯤ ꯋꯥꯗꯨꯗ ꯊꯦꯝꯕꯨꯡ ꯑꯃꯗꯤ ꯆꯥꯎꯕ ꯋꯥꯈꯜ ꯉꯥꯏꯍꯥꯛ ꯈꯟꯗꯨꯅ, "ꯏꯇꯥꯎ, ꯑꯩꯗꯤ ꯐꯔꯛ ꯇꯥꯅꯤꯌꯦ. ꯁꯤꯗ ꯑꯗꯨꯝ ꯇꯦꯛ ꯇꯥꯜꯂꯒꯦꯅ ꯈꯜꯂꯤ, ꯃꯔꯝꯗꯤ ꯂꯥꯞꯁꯨ ꯂꯥꯞꯄꯤꯗꯣ. ꯑꯗꯨꯒꯤꯁꯨ ꯃꯊꯛꯇ ꯑꯩꯗꯤ ꯑꯉꯥꯡ ꯃꯆꯥꯁꯨ ꯂꯩꯕꯅꯤꯅ ꯃꯃꯥ ꯃꯆꯥ ꯈꯛ ꯍꯨꯟꯗꯣꯛꯄꯁꯨ ꯍꯦꯛ ꯅꯨꯡꯉꯥꯏꯇꯕ. ꯑꯗꯨꯅ ꯐꯔꯛ ꯇꯥꯅꯤꯌꯦ."
Hoinida, Aisu Paraktanibo. Imong Pubanina, Sida Talaki. Itaudi Changi Magalabanina, Chatpayani. Aisu Paraktaranibo. Yam Tazana Hybalak Sabani, Tomba, Adobo, Matao Aniki Wahid Tabada, Nungai Traduna. Pari. Adudita, Ayuin Chalaki. Adobo ita, Nangsuna Tandasatpanina, Kitangdi Kantahanigo. Yani data. Pari adudi, Kainera Sekoi. Ado Haina Duna, Makoi Hum Kainerami. Aduna Tomba, Mana Chatkadaba Duki Matangda, Mama Amadi Machanda Hairami. Ima, I say, Aduna Chatrabadi. Ekoi, Lairaba Haiba Sidagi, Nantopungam with the Mad, Amadi, Kul Sida, Imagi Sangana Lady Basubada, Nasa Yamalena Lena, Yingbangam Dima. Machagi Wadada, Lama Sumapi Sintarakuna, Aduna Hainune Sopa. Nasalga nung Aina Lady City. Sidagi Hena, Kaisuatina, Aduna Imadi, Nangbutsan Hunning Din in Natanda, Umang say, Sake Lairembasuya. Ima, Adugi Kashutorida, Misu Sanashidi. Adobo nangdi amuk da susatri na tanta. Yanima. Nasase, nupani. Nupai na ngam na buhonagi. Mabungi wado da lembi masu kapsaduna. Tacho, nang chakino ba? Tomba sumasang but hemzin biduna. Se, adumay na tawradi. Tasaw yumse, tado pangamdri. Aduna, adumay tawno. Tasaw na sa kringi da imase, nangonda sinaramdoy niko. Aduwa nang nasumay tawradi. Tasaw sa pangamlaroy, aduna kapkano, isaldi, thongna laybini. Adumna mabung na them labada, lembi su kapadutokli. Asumna, mama masana hairiba adu, tomba na yaba kaupa laytrabana, mahak na ngamduna, chatpada taraduna tomba, chatnaba posay loysili. Layma amadi, lembi na, chakyom ahum su sembi duna piri. Asaw ba, si, chakyom ahum si hapchilo. Ising su haplabani, imagan na sangana, nang nasatpada, yung sige lining thaw ipabune, napukning da seksinan ning zaw ko, amadi, soyda ngam da buoy zaw isadi. Mamama na adam na hairabada, tomba su haraw-haraw lawduna. Hoy ma, adudi, ay salukige, isal, pasana layra mo ko. Ay tasaw. Adam na tomba si yung datadok na lakli. Mana sumlakpa na umangdo yawraklabada, masada karino kangdaba itil amadi pawi, adubo mahak, kariso ay ramloy kanduna, Lining thaw ipabu pukningda, che na ningzaduna, umangdugi manungda changlakli. Mana asum changlakpana, namito tasilaklabada, mahak, mafam chaba ama yengduna, uzaw amagi makada, thuptuna layri. Adumna ahinga dumaso, mafam aduda layraga, adumna amuk lakpana, umangdugi manung chabuk adawayda, loki makhon taba adudama, haraw na sangsinduna, ising aduna mamay tathoy. Ahina ngarang, ising thakibagi yawdrabane. Aduna ising si kitang pukike. Adu haini isingdo khara lauraga amuk chatpa hawi. Adumna ngahak amuk khara chatlabada usan pambi ama hauribadugi makhongda ahan oirabi hanubi ama phamduna lairambadu ubada tomba ngakpana suloiki amadi wakhalda sukhali. Koinune umang sidabo kaidigi hanubi none aibu natraga umang manungda leiba oirazala natida umangdubu kanana leini natraga lai oirazalane. Asi khana mahak asum sangsilakpana ahan nupi adusu tombada yenglaktuna isa ibungo nangbu kadaydano kawrakliba aduda tomba mihondi chongli adubu phajinduna ima nangbu kana hanglakliba wa aduda ahan nupi adu wana tombada yengduna ahise umang sida lamuk naraga leirene aduna saksu yamna lame isa ibungo bu kari yawge kita sage tomba mahaksu ahan adugi waduda mahakna kirambadu phaduna Yawi ma, nasagi chakyom ani yawri. Asi haina magi chakyom, mama amadi macana yomlakpa ahumdo, mana ngarang ama chakraga ani do thambani. Madubu lawthok tu nupiri. Sima, chakyom amadi imana sabiro. Ama sina thamlaki. Asumna chakyom do piri. Maduda ahan nupi adu sulawduna sak adu busari. Tombasu sangduna lay. Adam na ngayhak chak adu saraga. Ahan nupi aduna nokmi tombada yengduna. Isa ibungobu. Kadayda chatlibano tombasu hanglakliba aduda ima nasase yamna wari aduna aigi apokpi ima amadi isalgi khalaga ai umanga silanduna seltanba chatlibani hairakliba wa aduda ngasaidigi chamotnaba phizol setuna isuk sukna leiramba hanupi adu tomba magi wahi tabada masek mangal naina mangal amaga loina duna nganthuraklami madu ubada tomba ngakpana masado thakatlami
amadi kibasu khara phawrami aduda ahan nupi adu Lairembi amagi saklonda olaktuna angauba phijet in mapan naibiduna chingkhatuna set nokmi tomba magi mamangduda leplarabada tomba isorni khanglaktuna khurumlaktuna ima nazana soikiba yawrabasu ngakpiyo nazadi karisu khangzaba nazade nazabu ngakpiyo imabu hana khangzahawdre nazana Lairembidu tomba magi matawduda hawatpiduna karigi isana langani lande ima se umang asigi Lairembini imana nangbu kanano khangna yengningduna sanging asi tawbani isadi karisu landeda ima pele nangi thawgalon amadi nathamoi sengbana tawduna imana khangi nahak hotnaba kanba minungsi chawba migi maranbu karam chawba leite haiba aduna ngasi imagi aram khawrangbasu isana nangi leijaba kharana pelhanba asina imana nangini haiduna khudol ama pige asi haina Lairembi aduna makhut aduda phazaraba Thummok ama thokhalami adubu piduna se sigi Thummok asina isana wariba adudagi ngakthokani masina nangi darkar oiba khudingmak pigani adubune kaidongaida karam chawba haibasidi leiba yadi karigumba matamda nangna pukjel sengdaba thabak tawraba karam chawbagi wakhal laklabadi masigi Thummok ase sijinnaba khak yaroi amadi afaba tholakpadi lairaduna hena tukacharaba posak kaya tholaktuna hena mathong charoi adudi ima amuk chatlage ko asi hairamduna mafam adudagi uphul oina mangki tombadi Thummok adubu phangjarabada harauna mahak Thummok adubu puduna saharda chatta mayumlomdo oina lakli adumna namit khara leiraga tomba mayumda thungleraduna sumangduda mama amadi machanbu kawi ima isal tabro ima adumna kawbaduda imungdagi laima amadi lembi punna thoglei maduda masana harau Thummok ama pairaga leirambadu ubada asauba kaidawre nangdi thuna halaina mamagi waduda tombana ima lao imungdo ina sarsi asi haina mama masa punna sanglei imungduda aduga lembina taso adubu kaino machangi waduda tomba harauna tu ima isal sigi Thummok aina pureise araiba nathi ngasidi matam pumbada imana haiba isormabu ningjabana Lairembi imamagi khudone masana hairiba waduda laima amadi lembi su thajadraduna ngakna yengli aduda tomba mangonda thokliba thodok pumba amadi Lairembiduna hairamba sing adu tamli maduda laima amadi lembi su gyan taraduna laimana hana lawduna sibu mataw kramna sizinagani asi haina Thummok tu yengbada karisu yawdabaduda laima mapungning chetna ningjaduna masinda soli ahigidi karisu ahenba pamjadi aduna nomagi sara watanaba chingsak khara thongnaba pibiyu adumna hek sonbaga Thummok tu khanghaudana chengna pik thana thoglei adugi matung hinjang napi singsu thoglei adumna thoglakliba mayamduna mama masa makhoigi mamang aduda pumthan hek thana leiribadu ubada makhoidu ngakpana suleirami amadi haraubuna suloiduna ima Lairembi nangi khudolse nacha sing aikhoina siksina thamjage ko asi haina mama masaduna Thummok tugi mateng na makhoi hana warambadagi khara sapharaktuna amadi makhoina khul asigi leita lairaba singdasu dan tawba hori asigi mataw asina tombaga tinariba mamanaba chawbadi ikhang khangaudana waram khraba tomba mana nungairakpa asida kalakpasu phawrami haina balai tinaba marup mapangdasu adumak mabuk mangdasi yawi haina aduna tomba magi marup ani asidasu yawri kalak chawba nongmagi numini thembung amadi chawba punna tombagi yumda lai haujikti hanagi tombagi ise sengaiba khangpok sang adu oiramde adugi mahut ningthijana maitegi sangai yumsada saduna taru leiriba aduda sumangda leptuna matawbu kawi tomba itaw tomba nang mutabro aduna kawrabada tomba su taraduna thoglei itaw laklibro karo mangol sida adumna hairabada thembung amadi chawba su karai itawdi sel tanba chatlubana haujikti yamna nungaina leire aikhoidi chalhaudabana haujiksu hanadagi hongdrini itaw asengba itaw nangdi naraibu pakhreda adubu kai thabangno itawna asuklamna nungairisibo mataw singi wa aduda tombadu noktuna itaw singsu punna hek chatlamadi fagadamni ai itaw singi mateng adum pangeda chawba masu maduda ado itaw kai thabangno ba
ꯑꯗꯨꯝꯅ ꯅꯝꯐꯨꯗ ꯍꯪꯕ ꯑꯃ ꯌꯥꯎꯕꯗꯨꯗ ꯇꯣꯝꯕꯗꯣ ꯏꯇꯥꯎ ꯀꯩꯁꯨ ꯂꯩꯕ ꯅꯠꯇꯦꯗ ꯎꯃꯪꯒꯤ ꯎ ꯀꯛꯂꯒ ꯊꯥꯕꯅꯦ ꯇꯣꯝꯕꯒꯤ ꯋꯥꯗꯨ ꯆꯥꯎꯕ ꯃꯄꯨꯛꯅꯤꯡ ꯑꯗꯨꯗ ꯊꯥꯖꯔꯝꯗꯦ ꯑꯃꯗꯤ ꯃꯍꯥꯛ ꯋꯥꯈꯜꯗꯁꯨ ꯑꯃꯨꯛꯇꯪꯗꯤ ꯑꯁꯦꯡꯕ ꯈꯪꯗꯕ ꯌꯥꯗꯦ ꯍꯥꯏꯅ ꯂꯩꯈꯤ ꯑꯗꯨꯝꯅ ꯋꯥꯔꯤ ꯈꯔ ꯁꯥꯔꯒ ꯃꯈꯣꯏ ꯑꯅꯤꯁꯨ ꯍꯟꯈꯤ ꯅꯨꯡꯗꯥꯡꯒꯤ ꯃꯇꯝꯅꯤ ꯂꯩꯃꯂꯦꯝꯕꯤ ꯑꯃꯗꯤ ꯇꯣꯝꯕ ꯄꯨꯟꯅ ꯏꯃꯨꯡ ꯑꯗꯨꯗ ꯐꯛ ꯑꯃ ꯊꯥꯗꯨꯅ ꯐꯝꯂꯒ ꯅꯨꯡꯗꯥꯡꯒꯤ ꯃꯊꯦꯜ ꯂꯨꯀꯣꯏꯁꯤꯡꯗꯨ ꯊꯣꯛꯅꯕ ꯊꯨꯝꯃꯣꯛꯇꯨꯗ ꯅꯤꯖꯔꯤ ꯅꯆꯥꯁꯤꯡ ꯑꯩꯈꯣꯏꯒꯤ ꯅꯨꯡꯗꯥꯡꯒꯤ ꯆꯥꯛꯂꯦꯟ ꯑꯁꯤꯒꯤ ꯃꯊꯦꯜ ꯂꯨꯀꯣꯏꯁꯤꯡ ꯑꯗꯨꯕꯨ ꯄꯤꯕꯤꯌꯨꯗꯣ ꯑꯗꯨꯝꯅ ꯍꯦꯛ ꯍꯥꯏꯕꯒ ꯊꯨꯝꯃꯣꯛ ꯑꯗꯨꯗꯒꯤ ꯃꯊꯦꯜ ꯂꯨꯀꯣꯏ ꯄꯤꯛ ꯊꯟꯅ ꯌꯥꯎꯕ ꯄꯨꯈꯝ 3 ꯊꯣꯛꯂꯛꯏ ꯃꯗꯨ ꯎꯕꯗ ꯃꯈꯣꯏꯒꯤ ꯃꯃꯥ ꯃꯆꯥꯗꯨ ꯍꯔꯥꯎ ꯍꯔꯥꯎ ꯂꯥꯛꯑꯣ ꯆꯥꯛꯁꯦ ꯆꯥꯔꯒ ꯄꯣꯊꯥꯅꯕ ꯇꯧꯔꯁꯤ ꯍꯣꯏꯃ ꯑꯁꯨꯝꯅ ꯃꯃꯥ ꯃꯆꯥ ꯃꯈꯣꯏꯅ ꯑꯁꯨꯝꯅ ꯇꯧꯔꯤꯕ ꯊꯕꯛꯇꯨ ꯉꯁꯥꯏ ꯍꯧꯕꯗꯒꯤ ꯊꯣꯡꯅꯥꯎꯗꯨꯗ ꯂꯣꯟꯅ ꯍꯨꯔꯥꯟꯕ ꯑꯃꯒꯨꯝ ꯌꯦꯡꯂꯤꯕ ꯆꯥꯎꯕꯗꯤ ꯂꯣꯏꯅ ꯎꯔꯕꯗ ꯃꯆꯤꯟꯗꯁꯨ ꯁꯣꯜꯂꯤ ꯀꯌꯥꯗ ꯐꯠꯇ꯭ꯔꯤꯕꯤ ꯇꯧꯅꯨꯅꯦ ꯑꯁꯦꯡꯕ ꯑꯆꯨꯝꯕꯁꯤ ꯍꯥꯏꯔꯒ ꯀꯣꯛ ꯅꯨꯡꯉꯥꯏꯕ ꯌꯥꯕꯁꯤꯗ ꯈꯪꯅꯤ ꯑꯩ ꯃꯥꯒꯤ ꯊꯣꯡꯃꯣꯛꯁꯦ ꯍꯨꯔꯥꯟꯗꯕ ꯌꯥꯗꯦ ꯑꯁꯨꯝꯅ ꯆꯥꯎꯕ ꯃꯥꯁꯨ ꯈꯪꯈꯤꯗꯨꯅ ꯇꯣꯝꯕꯒꯤ ꯏꯃꯨꯡꯒꯤ ꯃꯤ ꯂꯩꯇꯕ ꯇꯥꯟꯖꯥ ꯉꯥꯏꯗꯨꯅ ꯃꯍꯥꯛ ꯃꯇꯝ ꯄꯨꯝꯕꯗ ꯂꯩꯈꯤ ꯑꯗꯨꯝꯅ ꯑꯁꯨꯝ ꯉꯥꯏꯔꯛꯄꯅ ꯉꯥꯏꯖꯔꯛꯄ ꯃꯤꯀꯨꯞꯇ ꯂꯥꯛꯂꯤ ꯍꯥꯏꯁꯤꯔꯥ ꯇꯣꯝꯕꯒꯤ ꯏꯃꯨꯡ ꯄꯨꯟꯅ ꯈꯨꯜꯁꯤꯒꯤ ꯂꯥꯏ ꯍꯔꯥꯎꯕ ꯈꯨꯔꯨꯝꯕ ꯆꯠꯈꯤꯕꯅꯤ ꯃꯗꯨꯒꯤ ꯇꯥꯟꯖꯥ ꯂꯧꯗꯨꯅ ꯆꯥꯎꯕꯅ ꯂꯣꯟꯅ ꯌꯦꯅꯈꯥꯔꯣꯝꯗꯒꯤ ꯊꯣꯡꯗꯨ ꯐꯀꯥꯏꯗꯨꯅ ꯆꯪꯂꯛꯂꯒ ꯏꯃꯨꯡꯗꯨ ꯁꯤꯟꯕ ꯊꯨꯡꯅꯕ ꯊꯨꯝꯃꯣꯛ ꯑꯗꯨꯕꯨ ꯊꯤ ꯑꯗꯨꯕꯨ ꯐꯪꯕ ꯀꯧꯕ ꯂꯩꯇ꯭ꯔꯕꯗ ꯆꯥꯎꯕ ꯃꯊꯥ ꯁꯥꯅ ꯀꯥꯏꯗꯕꯨ ꯊꯝꯕꯖꯥꯠꯅꯣꯅꯦ ꯁꯤꯕꯣ ꯑꯁꯤ ꯍꯥꯏꯗꯨꯅ ꯑꯃꯨꯛ ꯊꯤꯕ ꯍꯧꯏ ꯀꯣꯟꯅ ꯊꯪꯗ ꯂꯥꯏꯅꯤꯡꯊꯧ ꯂꯩꯔꯤꯕ ꯀꯥꯗꯨ ꯃꯍꯥꯛ ꯆꯪꯂꯨꯗꯕꯅꯤ ꯑꯗꯨꯕꯨ ꯀꯣꯟꯅ ꯆꯪꯂꯛꯄ ꯃꯇꯝꯗ ꯂꯩꯔꯝꯕꯗꯨ ꯎꯕꯗ ꯍꯔꯥꯎꯅ ꯏꯁ ꯉꯁꯥꯏꯗꯒꯤ ꯋꯥꯅ ꯊꯤꯔꯒ ꯁꯤꯗ ꯀꯌꯥꯗ ꯂꯥꯏꯅ ꯂꯩꯔꯤꯕ ꯑꯁꯤ ꯍꯥꯏꯅ ꯊꯨꯝꯃꯣꯛꯇꯨ ꯂꯧꯗꯨꯅ ꯄꯨꯔꯒ ꯆꯠꯈꯤ ꯑꯁꯣꯝꯗ ꯇꯣꯝꯕ ꯃꯃꯥ ꯃꯆꯥꯁꯨ ꯌꯨꯝꯗ ꯍꯜꯂꯛꯄꯗ ꯊꯨꯝꯃꯣꯛꯇꯨ ꯂꯩꯔꯝꯗꯕ ꯑꯃꯗꯤ ꯌꯨꯝꯒꯤ ꯌꯦꯅꯈꯥꯒꯤ ꯊꯣꯡꯗꯨ ꯍꯥꯡꯗꯨꯅ ꯂꯩꯔꯝꯕꯗꯨꯗ ꯃꯊꯥ ꯁꯥꯅ ꯂꯩꯃꯅ ꯏꯁꯣꯔ ꯅꯆꯥ ꯑꯩꯈꯣꯏꯒꯤ ꯆꯈꯥꯎ ꯑꯣꯏꯖꯔꯤꯕ ꯑꯗꯨ ꯀꯅꯥꯅ ꯍꯨꯔꯥꯟꯕꯤꯈ꯭ꯔꯕꯒꯦ ꯐꯠꯁꯨ ꯐꯠꯇꯦꯗꯀꯣ ꯃꯤꯑꯣꯏꯕꯁꯦ ꯀꯜꯂꯛꯄ ꯈꯝꯕꯟꯕꯁꯤꯡ ꯑꯁꯤꯅ ꯍꯦꯛ ꯌꯣꯝꯃꯤꯗ ꯃꯃꯥ ꯃꯥꯅ ꯑꯗꯨꯅ ꯀꯞꯄꯗꯨꯗ ꯇꯣꯝꯕꯗꯨ ꯃꯃꯥ ꯃꯥꯕꯨ ꯀꯣꯟꯁꯤꯟꯕꯤꯗꯨꯅ ꯏꯃꯥ ꯇꯣꯛꯂꯣ ꯀꯞꯀꯅꯨ ꯃꯤꯑꯣꯏꯕ ꯑꯩꯈꯣꯏꯁꯤ ꯀꯔꯥꯝꯕꯅ ꯊꯨꯝꯍꯠꯂꯦ ꯍꯥꯏꯕꯗꯣ ꯑꯆꯨꯝꯕꯅꯤ ꯑꯗꯨꯒ ꯑꯩꯈꯣꯏꯒꯤ ꯊꯨꯝꯃꯣꯛꯇꯣ ꯑꯆꯨꯝꯕ ꯅꯠꯇꯦ ꯂꯥꯏꯔꯦꯝꯕꯤ ꯏꯃꯥꯗꯨꯅ ꯍꯥꯏꯕꯤꯔꯝꯕꯗ ꯃꯗꯨ ꯀꯅꯥꯒꯨꯝꯕ ꯀꯜꯂꯛꯄꯅ ꯊꯨꯝꯍꯠꯄ ꯀꯔꯥꯝ ꯆꯥꯎꯔꯕꯗꯤ ꯃꯗꯨ ꯁꯤꯖꯤꯟꯅꯕ ꯌꯥꯔꯣꯏ ꯑꯃꯗꯤ ꯁꯤꯖꯤꯟꯅꯔꯕꯁꯨ ꯃꯗꯨ ꯍꯩꯅꯈꯤꯗ꯭ꯔꯕ ꯇꯨꯀꯠꯆꯔꯕ ꯄꯣꯠꯁꯛ kaya ꯊꯣꯛꯂꯛꯀꯅꯤ ꯍꯥꯏꯔꯝꯕꯅꯤ ꯑꯗꯨꯅ ꯑꯩꯈꯣꯏ ꯃꯇꯝ ꯈꯔꯁꯤꯗ ꯈꯪꯕ ꯉꯝꯒꯅꯤ ꯑꯗꯨꯒ ꯑꯇꯝꯅꯅ ꯊꯨꯝꯃꯣꯛꯇꯨꯕꯨ ꯍꯨꯔꯥꯟꯈ꯭ꯔꯤꯕꯁꯤꯅ ꯇꯥꯛꯄꯗꯤ ꯍꯥꯟꯅꯗꯒꯤ ꯍꯧꯅ ꯈꯪꯗꯨꯅ ꯃꯇꯝ ꯑꯁꯤ ꯉꯥꯏꯔꯛꯄꯅꯤ ꯇꯥꯛꯄꯅꯤ ꯀꯩꯁꯨ ꯋꯥꯒꯅꯨ ꯏꯃꯥ ꯑꯗꯨꯝꯅ ꯍꯥꯏꯗꯨꯅ ꯃꯃꯥꯕꯨ ꯐꯥꯖꯤꯟꯕꯤ ꯂꯦꯝꯕꯤꯁꯨ ꯃꯃꯥꯒꯤ ꯃꯇꯧꯗꯨ ꯅꯨꯡꯉꯥꯏꯇ꯭ꯔꯗꯨꯅ ꯃꯕꯨꯡꯅ ꯍꯥꯏꯔꯤꯕꯗꯨ ꯃꯥꯁꯨ ꯅꯨꯡꯉꯥꯏꯇꯅ ꯇꯥꯔꯤ ꯑꯁꯣꯝꯗꯅ ꯆꯥꯎꯕ ꯃꯥꯅ ꯍꯨꯔꯥꯜꯂꯛꯂꯤꯕ ꯊꯨꯝꯃꯣꯛ ꯑꯗꯨ ꯂꯣꯟꯅ ꯏꯃꯨꯡꯗ ꯄꯨꯔꯛꯇꯨꯅ ꯃꯥꯒꯤ ꯅꯨꯄꯤꯕꯨ ꯀꯧꯏ ꯍꯩ ꯇꯥꯕ꯭ꯔꯥ ꯃꯃꯥ ꯅꯪꯕꯣ ꯃꯥꯒꯤ ꯂꯣꯏꯅꯕꯤꯁꯨ ꯇꯥꯔꯗꯨꯅ ꯀꯥꯏꯗ ꯆꯠꯄꯤꯔꯨꯒꯦ ꯑꯉꯥꯡꯅꯒ ꯀꯞꯄꯅꯦ ꯂꯣꯏꯔꯦ ꯑꯃꯨꯛꯇꯣꯏꯕ ꯑꯩ ꯊꯕꯛꯁꯦ ꯇꯧꯐꯝꯒ ꯈꯪꯗ꯭ꯔꯤ ꯆꯥꯎꯕ ꯃꯗꯨꯗ ꯃꯥꯒꯤ ꯅꯨꯄꯤꯕꯨ ꯆꯦꯜꯍꯜꯂꯛꯏ ꯍꯩ ꯇꯨꯃꯤꯟ ꯑꯝꯇ ꯂꯩꯌꯨꯅꯦ ꯅꯨꯄꯤ ꯅꯪꯕꯣ ꯋꯥꯔꯤ ꯑꯃꯇ ꯁꯥꯁꯤ ꯆꯠꯂꯣ ꯊꯣꯡꯅꯥꯎꯗꯣ ꯑꯃꯨꯛꯇ ꯂꯣꯜꯂꯁꯨ ꯆꯠꯂꯣ ꯑꯗꯨꯝꯅ ꯍꯥꯏꯔꯕꯗ ꯅꯨꯄꯤ ꯃꯥꯁꯨ ꯊꯣꯡꯅꯥꯎ ꯂꯣꯏꯅꯃꯛ ꯂꯣꯟꯁꯤꯜꯂꯝꯃꯤ ꯀꯩꯗꯧꯔꯒꯦ ꯂꯣꯟꯁꯤꯜꯂꯝꯃꯤ ꯆꯥꯎꯕ ꯃꯥꯒꯤ ꯊꯨꯝꯃꯣꯛꯇꯣ ꯅꯨꯄꯤꯗꯨꯗ ꯎꯠꯇꯨꯅ ꯁꯤꯒꯤ ꯊꯨꯝꯃꯣꯛꯁꯦ ꯑꯆꯝꯕ ꯅꯠꯇꯦ ꯁꯤꯒꯤ ꯃꯄꯥꯅ ꯑꯩꯒꯤ ꯏꯇꯥꯎ ꯇꯣꯝꯕꯅ ꯅꯨꯡꯉꯥꯏꯔꯤꯕꯅꯤ ꯍꯥꯏꯔꯤꯕꯗ ꯇꯥꯕꯗ ꯉꯛꯅ ꯀꯩꯅꯣ ꯍꯥꯏꯁꯤꯕꯨ ꯑꯁꯦꯡꯕꯔꯣ ꯑꯁꯦꯡꯕꯅꯤꯅꯦ ꯅꯪꯕꯣ ꯑꯩꯕꯨ ꯊꯥꯖꯗꯕ꯭ꯔꯥ ꯑꯩ ꯍꯧꯖꯤꯛ ꯅꯃꯥꯡꯗ ꯎꯠꯈꯤ ꯑꯩꯅ ꯂꯣꯏꯅ ꯎꯔꯒ ꯃꯣꯏ ꯂꯩꯇꯕ ꯇꯟꯖꯥ ꯑꯁꯤꯗ ꯍꯨꯔꯥꯜꯂꯛꯂꯤꯕꯅꯤꯅꯦ ꯀꯩꯒꯤꯅꯣ ꯑꯗꯨꯗꯤ ꯃꯣꯏꯅ ꯈꯪꯂꯛꯂꯒꯅ ꯀꯝꯗꯧꯕ ꯈꯪꯗꯅꯕ ꯇꯨꯃꯤꯟꯅ ꯂꯣꯟꯅ ꯊꯨꯝꯅ ꯇꯧꯒꯗꯕꯅꯤ ꯑꯗꯨꯅꯅꯦ ꯑꯩꯅ ꯊꯣꯡꯅꯥꯎ ꯂꯣꯟꯁꯤꯜꯂꯨ ꯍꯥꯏꯔꯤꯕꯗꯣ ꯑꯗꯣ ꯑꯃꯨꯛꯇ ꯌꯦꯡꯖꯒꯦ ꯆꯥꯎꯕꯁꯨ ꯑꯗꯨꯝꯅ ꯍꯥꯏꯔꯛꯄꯗꯨꯗ ꯊꯨꯝꯃꯣꯛ ꯑꯗꯨꯗ ꯌꯦꯡꯗꯨꯅ ꯃꯆꯤꯟꯗꯨꯗ ꯁꯣꯜꯂꯤ ꯑꯩꯒꯤ ꯅꯨꯄꯤꯒ ꯑꯩꯒ ꯆꯥꯅꯕ ꯑꯍꯥꯎꯕ ꯃꯊꯦꯜ ꯂꯨꯀꯣꯏ ꯑꯃ ꯄꯤꯕꯤꯌꯨ ꯑꯗꯨꯝꯅ ꯍꯥꯏꯔꯕꯗ ꯊꯨꯝꯃꯣꯛ ꯑꯗꯣ ꯀꯩꯁꯨ ꯇꯧꯔꯛꯇꯦ ꯃꯗꯨꯗ ꯆꯥꯎꯕꯒꯤ ꯅꯨꯄꯤꯅ ꯑꯣꯟꯊꯣꯛꯄ ꯅꯅꯥꯏ ꯑꯩꯕꯨ ꯑꯄꯪꯕ ꯁꯤꯕꯤꯔꯅꯨ ꯑꯗꯨꯏ ꯁꯔꯨꯛꯄꯨꯗꯤꯅꯦ ꯑꯉꯥꯡꯁꯦ ꯑꯃꯨꯛꯇ ꯂꯧꯕꯤꯌꯨ ꯑꯩ ꯊꯦꯡꯈ꯭ꯔꯦ ꯆꯥꯎꯕ ꯇꯧꯔꯤꯕ ꯃꯇꯧꯁꯤꯗ ꯃꯍꯥꯛ ꯀꯔꯤꯅꯣ ꯒ꯭ꯌꯥꯟ ꯇꯥꯗ ꯑꯁ ꯑꯝꯇ ꯉꯥꯏꯈꯣꯃꯤ ꯅꯨꯄꯤ ꯏꯁꯧꯒ ꯇꯧꯔꯛꯀꯅꯨ ꯑꯩꯅ ꯇꯧꯔꯤꯁꯦ ꯀꯩꯁꯨ ꯁꯣꯏꯗꯦ ꯑꯃꯨꯛꯀ ꯇꯧꯁꯤ ꯑꯃꯨꯛ ꯑꯁꯤ ꯍꯥꯏꯗꯨꯅ ꯑꯃꯨꯛ ꯊꯨꯝꯃꯣꯛꯇꯨꯗ ꯍꯥꯏ ꯆꯥꯛ ꯄꯨꯈꯝ 2 ꯃꯊꯦꯜ ꯂꯨꯀꯣꯏꯅ ꯄꯤꯛ ꯊꯟꯕ ꯑꯃ ꯊꯣꯛ ꯍꯟꯗꯛꯇꯤ ꯊꯨꯝꯃꯣꯛꯇꯨꯗꯒꯤ ꯃꯤꯒꯤ ꯁꯔꯨ ꯁꯔꯥꯡ ꯌꯥꯎꯕ ꯏꯁꯤꯡꯅ ꯄꯤꯛ ꯊꯟꯅ ꯌꯥꯎꯕ ꯍꯦꯟꯖꯥꯡ ꯇꯦꯡꯀꯣꯠ ꯃꯊꯦꯜ ꯂꯨꯀꯣꯏ ꯑꯣꯏꯕ ꯄꯨꯈꯝ 2 ꯊꯣꯛꯂꯛꯏ ꯃꯗꯨ ꯎꯕꯗ ꯆꯥꯎꯕꯒꯤ ꯂꯣꯏꯅꯕꯤꯗꯤ ꯄꯥꯈꯠꯃꯟꯕꯅ ꯈꯪꯂꯥꯎ ꯂꯧꯔꯤ ꯑꯣꯏꯃꯥ ꯆꯥꯎꯕꯁꯨ ꯃꯗꯨ ꯎꯕꯗ ꯈꯪꯗꯨꯅ ꯀꯩꯅꯣ ꯁꯤꯗꯤ ꯏꯇꯥꯎ ꯇꯣꯝꯕꯅ ꯇꯧꯕꯗꯗꯤ ꯑꯁꯨꯝꯅ ꯇꯧꯗꯦ ꯑꯩꯅ ꯇꯧꯕꯗꯅ ꯁꯤ ꯊꯣꯛꯄ ꯑꯗꯨ ꯑꯣꯏꯕ ꯇꯥꯔꯗꯤ ꯑꯁꯤ ꯈꯟꯅ ꯑꯃꯨꯛ ꯊꯨꯝꯃꯣꯛꯇꯨ ꯄꯥꯏꯗꯨꯅ ꯁꯅꯥ ꯂꯨꯄꯥ ꯈꯥꯎꯖꯥꯎ ꯑꯃ ꯄꯤꯌꯨ ꯑꯃꯨꯛ ꯑꯗꯨꯝꯅ ꯍꯥꯏꯕꯗꯨꯗ ꯊꯨꯝꯃꯣꯛꯇꯨꯗꯒꯤ ꯍꯪꯉꯣꯏ ꯌꯥꯎꯕ ꯈꯥꯎꯖꯥꯎ ꯑꯃꯃꯨꯛ ꯊꯣꯛꯂꯛꯏ ꯃꯗꯨꯗ ꯆꯥꯎꯕ ꯑꯃꯗꯤ ꯃꯥꯒꯤ ꯅꯨꯄꯤꯗꯨ ꯊꯨꯝꯃꯣꯛꯇꯨꯕꯨ ꯂꯥꯛꯇꯅ ꯂꯪꯊꯣꯔꯛꯏ ꯃꯇꯧꯗꯨꯗ ꯊꯨꯝꯃꯣꯛꯇꯨꯅ ꯂꯪꯊꯣꯛꯄꯗꯒꯤ ꯃꯥꯡꯈꯤꯗꯨꯅ ꯂꯥꯏꯔꯦꯝꯕꯤ ꯑꯃ ꯃꯈꯣꯏꯒꯤ ꯃꯤꯠꯃꯥꯡꯗ ꯊꯣꯛꯂꯛꯇꯨꯅ ꯍꯩ ꯍꯨꯔꯥꯟꯕ ꯅꯪꯅ ꯑꯩꯕꯨ ꯍꯨꯕꯗꯤ ꯅꯪꯒꯤ ꯀꯔꯤꯁꯨ ꯇꯣꯡꯖꯕ ꯂꯩꯔꯣꯏꯗꯣ
ꯑꯩꯒꯤ ꯏꯆꯥ ꯏꯅꯥꯏꯗ ꯄꯨꯛꯆꯦꯜ ꯁꯦꯡꯅ ꯀꯔꯥꯝ ꯆꯥꯎꯗꯕ ꯃꯤ ꯑꯗꯨꯗ ꯄꯤꯕꯅꯤ ꯑꯗꯨꯒ ꯅꯪꯒꯨꯝꯕ ꯀꯔꯥꯝ ꯆꯥꯎꯕ ꯑꯍꯦꯟꯕ ꯄꯥꯝꯕ ꯄꯨꯛꯆꯦꯜ ꯁꯦꯡꯗꯕ ꯅꯪꯅ ꯑꯩꯕꯨ ꯐꯪꯕꯗꯤ ꯅꯃꯪꯗꯁꯨ ꯈꯜꯂꯨꯅꯨ ꯑꯗꯨꯒ ꯍꯌꯦꯡꯃꯛ ꯆꯠꯇꯨꯅ ꯊꯨꯝꯃꯣꯛ ꯑꯁꯤꯕꯨ ꯑꯩꯒꯤ ꯏꯅꯥꯏ ꯇꯣꯡꯕꯗ ꯄꯤꯔꯨꯗꯨꯅ ꯅꯪꯅ ꯂꯥꯜꯂꯦ ꯍꯥꯏꯅ ꯍꯥꯏꯒꯗꯕꯅꯤ ꯃꯁꯤ ꯅꯠꯇ꯭ꯔꯕꯗꯤ ꯅꯪꯒꯤ ꯏꯃꯨꯡ ꯍꯦꯟꯅ ꯋꯥꯔꯛꯇꯨꯅ ꯂꯩꯈꯥ ꯇꯥꯅ ꯃꯥꯡꯒꯅꯤ ꯍꯩ ꯑꯗꯨꯝꯅ ꯂꯥꯏꯔꯦꯝꯕꯤ ꯑꯗꯨꯅ ꯍꯥꯏꯔꯛꯄ ꯇꯥꯕꯗ ꯆꯥꯎꯕ ꯑꯃꯗꯤ ꯃꯥꯒꯤ ꯂꯣꯏꯅꯕꯤ ꯑꯅꯤꯗꯨ ꯀꯤꯕꯅ ꯂꯥꯏꯔꯦꯝꯕꯤ ꯑꯗꯨꯗ ꯈꯨꯔꯨꯝꯗꯨꯅ ꯆꯥꯎꯕꯅ ꯍꯥꯏꯔꯛꯏ ꯂꯥꯏꯔꯦꯝꯕꯤ ꯏꯃꯥ ꯅꯆꯥ ꯑꯩꯅ ꯈꯪꯂꯨꯗꯕꯅ ꯁꯣꯏꯈꯤꯕ ꯌꯥꯎꯔꯕꯁꯨ ꯉꯥꯛꯄꯤꯌꯨ ꯑꯩꯅ ꯏꯇꯥꯎꯒꯤ ꯅꯨꯡꯉꯥꯏ ꯌꯥꯏꯐꯕꯗ ꯀꯜꯂꯛꯂꯨꯔꯦ ꯃꯁꯤꯒꯤꯗꯃꯛ ꯅꯆꯥꯕꯨ ꯉꯥꯛꯄꯤꯌꯨ ꯅꯆꯥ ꯁꯣꯏꯗꯅ ꯂꯥꯜꯂꯦ ꯍꯥꯏꯖꯒꯅꯤ ꯑꯃꯗꯤ ꯂꯥꯏꯔꯦꯝꯕꯤ ꯏꯃꯥꯅ ꯅꯆꯥꯒꯤ ꯏꯃꯨꯡꯕꯨꯁꯨ ꯑꯃꯨꯛꯇ ꯊꯧꯖꯥꯟꯕꯤꯔꯝꯃꯨ ꯑꯗꯨꯝꯅ ꯍꯥꯏꯕ ꯑꯗꯨꯗ ꯂꯥꯏꯔꯦꯝꯕꯤ ꯑꯗꯨꯅ ꯃꯤꯑꯣꯏꯕꯅ ꯈꯣꯏꯁꯦ ꯃꯤꯒꯤ ꯅꯨꯡꯉꯥꯏ ꯌꯥꯏꯐꯕꯗ ꯌꯥꯝꯅ ꯀꯜꯂꯛꯏꯅꯦ ꯑꯗꯨꯅ ꯅꯪꯒꯤ ꯗꯁꯥ ꯑꯁꯤ ꯇꯥꯔꯤꯕꯅꯤ ꯐꯔꯦ ꯅꯪꯕꯨꯁꯨ ꯅꯁꯥꯅ ꯅꯔꯥꯜ ꯌꯥꯖꯔꯕꯅꯤꯅ ꯍꯌꯦꯡꯃꯛ ꯂꯥꯜꯂꯦ ꯍꯥꯏꯗꯨꯅ ꯅꯪꯒꯤꯁꯨ ꯑꯩꯅ ꯉꯁꯤ ꯍꯥꯏꯕ ꯅꯨꯃꯤꯠꯇꯒꯤ ꯅꯨꯡꯉꯥꯏ ꯌꯥꯏꯐꯕ ꯑꯣꯏꯌꯨ ꯍꯥꯏꯅ ꯊꯧꯖꯥꯜ ꯄꯤꯔꯕꯅꯤ ꯑꯗꯨ ꯍꯥꯏꯔꯝ ꯂꯥꯏꯔꯦꯝꯕꯤ ꯑꯗꯨ ꯃꯥꯡꯈꯤ ꯆꯥꯎꯕ ꯑꯃꯗꯤ ꯃꯥꯒꯤ ꯅꯨꯄꯤꯁꯨ ꯃꯊꯪꯒꯤ ꯅꯨꯃꯤꯠꯄꯨ ꯉꯥꯏꯈꯤ ꯑꯗꯨꯝꯅ ꯍꯧꯈꯤꯕꯅ ꯃꯊꯪꯒꯤ ꯑꯌꯨꯛꯅꯤ ꯆꯥꯎꯕ ꯑꯃꯗꯤ ꯃꯥꯒꯤ ꯂꯣꯏꯅꯕꯤ ꯄꯨꯟꯅ ꯊꯨꯝꯃꯣꯛꯇꯨ ꯄꯨꯗꯨꯅ ꯇꯣꯝꯕꯒꯤ ꯌꯨꯝꯗ ꯂꯥꯛꯏ ꯏꯇꯥꯎ ꯇꯥꯕ꯭ꯔꯣ ꯏꯇꯥꯎ ꯇꯣꯝꯕꯁꯨ ꯊꯣꯛꯂꯛꯄꯗ ꯆꯥꯎꯕ ꯑꯃꯗꯤ ꯃꯥꯒꯤ ꯅꯨꯄꯤꯒ ꯄꯨꯟꯅ ꯃꯥꯒꯤ ꯃꯥꯡꯈꯤꯕ ꯊꯨꯝꯃꯣꯛꯇꯨ ꯎꯕꯗ ꯉꯛꯅ ꯏꯇꯥꯎ ꯂꯩꯃ ꯑꯃꯗꯤ ꯂꯦꯝꯕꯤꯁꯨ ꯊꯣꯛꯂꯛꯄꯗ ꯎꯔꯗꯨꯅ ꯉꯛꯅ ꯌꯦꯡꯉꯤ ꯏꯇꯥꯎ ꯑꯩꯁꯦ ꯋꯥꯐꯝ ꯑꯃꯇ ꯍꯥꯏꯖꯒꯦ ꯍꯥꯏꯅ ꯂꯥꯛꯄꯅꯦ ꯌꯥꯅꯤ ꯀꯈꯠꯂꯣ ꯁꯤꯗ ꯆꯥꯎꯕꯁꯨ ꯀꯥꯔꯛꯇꯨꯅ ꯃꯥꯅ ꯊꯨꯝꯃꯣꯛꯇꯨ ꯇꯣꯝꯕꯗ ꯄꯤꯗꯨꯅ ꯏꯇꯥꯎ ꯎꯁꯦ ꯅꯪꯒꯤ ꯊꯨꯝꯃꯣꯛꯇꯨꯅꯦ ꯇꯣꯝꯕ ꯉꯛꯂꯤ ꯍꯧꯖꯤꯛꯁꯨ ꯃꯥ ꯑꯗꯨꯗ ꯆꯥꯎꯕ ꯃꯥꯁꯨ ꯒ꯭ꯌꯥꯟ ताई ꯑꯗꯨꯅ ꯃꯈꯥ ꯇꯥꯏ ꯑꯩꯅ ꯏꯇꯥꯎꯒꯤ ꯅꯨꯡꯉꯥꯏ ꯌꯥꯏꯐꯅ ꯄꯥꯟꯕꯁꯤ ꯎꯔꯒ ꯀꯜꯂꯛꯄ ꯄꯣꯛꯇꯨꯅ ꯏꯇꯥꯎ ꯍꯣꯏꯒꯤ ꯏꯃꯨꯡꯅ ꯇꯧꯕꯗꯣ ꯅꯣꯡꯃ ꯑꯩꯅ ꯅꯨꯡꯗꯥꯡꯗ ꯌꯦꯡꯈꯤ ꯑꯗꯨꯗꯒꯤ ꯑꯩꯅ ꯊꯨꯝꯃꯣꯛ ꯑꯁꯤꯅꯅꯤ ꯈꯪꯗꯨꯅ ꯊꯨꯝꯃꯣꯛꯁꯤꯕꯨ ꯍꯨꯔꯥꯟꯗꯨꯅ ꯑꯩꯒꯤ ꯑꯣꯏꯅꯤꯡꯂꯨꯔꯦ ꯑꯗꯨꯕꯨ ꯊꯨꯝꯃꯣꯛꯁꯦ ꯑꯩꯅ ꯈꯜꯂꯨꯕꯒ ꯑꯣꯟꯅ ꯇꯩꯅꯗꯨꯅ ꯂꯥꯛꯄꯗ ꯉꯔꯥꯡ ꯂꯥꯏꯔꯦꯝꯕꯤ ꯏꯃꯥꯅ ꯍꯥꯏꯕꯤꯔꯝꯕꯒꯤ ꯃꯇꯨꯡ ꯏꯟꯅ ꯏꯇꯥꯎꯒꯤ ꯊꯨꯝꯃꯣꯛꯁꯦ ꯊꯤꯟꯖꯔꯛꯇꯨꯅ ꯂꯥꯜꯂꯦ ꯍꯥꯏꯖꯒꯦ ꯍꯥꯏꯅ ꯂꯥꯛꯂꯤꯕꯅꯤ ꯏꯇꯥꯎ ꯃꯇꯥꯎ ꯃꯥꯒꯤ ꯋꯥꯗꯨꯗ ꯇꯣꯝꯕꯗꯨ ꯃꯥꯅ ꯈꯜꯂꯝꯕꯗꯨ ꯆꯨꯝꯂꯦ ꯈꯪꯗꯨꯅ ꯏꯇꯥꯎ ꯑꯗꯨꯝꯅ ꯍꯥꯏꯒꯅꯨ ꯑꯩꯁꯨ ꯈꯪꯉꯤ ꯏꯇꯥꯎꯅ ꯋꯥꯕꯗꯣ ꯐꯔꯦ ꯉꯁꯤꯗꯒꯤ ꯑꯩꯈꯣꯏ ꯄꯨꯂꯞ ꯊꯨꯝꯃꯣꯛꯁꯤꯒꯤ ꯃꯇꯦꯡꯅ ꯄꯨꯟꯅ ꯅꯨꯡꯉꯥꯏꯃꯤꯟꯅꯔꯁꯤ ꯆꯥꯎꯕ ꯃꯥꯁꯨ ꯇꯣꯝꯕꯅ ꯍꯔꯥꯎ ꯃꯥꯕꯨ ꯀꯩꯁꯨ ꯁꯥꯎꯗꯅ ꯉꯥꯛꯄꯤꯕ ꯑꯁꯤꯗ ꯏꯇꯥꯎ ꯂꯩꯃ ꯑꯃꯗꯤ ꯂꯦꯝꯕꯤꯁꯨ ꯊꯨꯝꯃꯣꯛꯇꯨ ꯐꯪꯂꯕꯗ ꯍꯔꯥꯎꯅ ꯂꯩꯃꯅ ꯆꯥꯎꯕ ꯃꯤꯑꯣꯏꯕ ꯑꯩꯈꯣꯏꯁꯦ ꯀꯔꯥꯝ ꯆꯥꯎꯕ ꯇꯧꯍꯩꯗꯦ ꯍꯥꯏꯕꯁꯦ ꯁꯤꯅ ꯁꯥꯈꯤꯅꯤꯅꯦ ꯂꯩꯃꯅ ꯍꯥꯏꯔꯛꯂꯤꯕ ꯋꯥꯗꯨꯗ ꯆꯥꯎꯕꯗꯨ ꯏꯀꯥꯏꯅ ꯍꯣꯏ ꯏꯃꯥ ꯅꯆꯥ ꯒ꯭ꯌꯥꯟ ꯇꯥꯖꯔꯦ ꯑꯁꯨꯝꯅ ꯅꯨꯃꯤꯠ ꯑꯁꯤꯗꯒꯤ ꯍꯧꯅ ꯆꯥꯎꯕꯒꯤ ꯏꯃꯨꯡꯁꯨ ꯅꯨꯡꯉꯥꯏꯅ ꯂꯩꯈꯤ ꯑꯃꯗꯤ ꯇꯣꯝꯕꯁꯨ ꯊꯨꯝꯃꯣꯛꯇꯨꯒꯤ ꯃꯇꯦꯡꯅ ꯍꯦꯟꯅ ꯏꯅꯥꯛ ꯈꯨꯜꯂꯛꯇꯨꯅ ꯃꯈꯣꯏꯒꯤ ꯈꯨꯟꯗꯒꯤ ꯍꯦꯟꯅ ꯑꯇꯣꯞꯄ ꯈꯨꯟꯗꯁꯨ ꯂꯩꯇ ꯂꯥꯏꯔ ꯃꯇꯦꯡ ꯄꯥꯡꯂꯛꯄꯅ ꯃꯈꯣꯏꯒꯤ ꯈꯨꯜ ꯊꯪꯅꯕꯒꯤ ꯅꯤꯡꯊꯧꯅꯁꯨ ꯇꯥꯔꯗꯨꯅ ꯃꯆꯥꯅꯨꯄꯤꯕꯨ ꯇꯣꯝꯕꯗ ꯊꯥꯖꯗꯨꯅ ꯅꯨꯡꯉꯥꯏꯅ ꯄꯥꯟꯈꯤ